ꯍꯜꯂꯣ, ꯏꯆꯤꯟ ꯏꯅꯥꯎ ꯃꯌꯥꯝ, ꯈꯨꯔꯨꯝꯖꯔꯤ ꯏꯆꯤꯟ ꯏꯅꯥꯎ ꯃꯌꯥꯝ ꯄꯨꯝꯅꯃꯛꯄꯨ꯫ ꯏꯆꯤꯟ ꯏꯅꯥꯎ ꯃꯌꯥꯝ, ꯃꯌꯥꯝꯅ ꯅꯨꯡꯁꯤꯕꯤꯕꯗꯒꯤ ꯑꯩ ꯉꯁꯤ 10K ꯌꯧꯕ ꯉꯝꯖꯔꯦꯀꯣ꯫ ꯏꯆꯤꯟ ꯏꯅꯥꯎ ꯃꯌꯥꯝ, ꯑꯗꯨꯁꯨ ꯅꯨꯡꯁꯤꯕꯤꯗꯨꯅ ꯁꯕꯁꯀ꯭ꯔꯥꯏꯕ ꯇꯧꯁꯟꯕꯤꯔꯝꯃꯣ, ꯑꯗꯨꯒ ꯈꯔ ꯌꯥꯝ ꯊꯨꯅ 100K ꯌꯧꯕ ꯉꯝꯕ ꯑꯣꯏꯖꯔꯒꯦ꯫ ꯑꯗꯨꯅ ꯃꯌꯥꯝ ꯅꯨꯡꯁꯤꯕꯤꯗꯨꯅ ꯁꯞꯄꯣꯔꯠ ꯇꯧꯃꯤꯟꯅꯁꯤꯀꯣ꯫ ꯑꯗꯨꯗꯤ ꯏꯆꯤꯟ ꯏꯅꯥꯎ ꯃꯌꯥꯝ, ꯉꯁꯤꯁꯦ ꯏꯆꯝ ꯆꯝꯅ ꯌꯨꯝꯗ ꯂꯥꯛꯑꯒ ꯀꯦꯛ ꯃꯆꯥ ꯑꯃ ꯀꯛꯀꯦ ꯑꯗꯨꯅ ꯂꯩꯃꯤꯟꯅꯔꯤꯕ ꯑꯩꯈꯣꯏꯒꯤ ꯏꯆꯤꯟ ꯏꯅꯥꯎ ꯃꯌꯥꯝꯒ ꯄꯥꯔꯇꯤ ꯃꯆꯥ ꯑꯃ ꯇꯧꯖꯕꯅꯤꯀꯣ꯫ ꯑꯗꯨꯗꯤ ꯏꯆꯤꯟ ꯏꯅꯥꯎ ꯃꯌꯥꯝ, ꯍꯧꯖꯤꯛ ꯀꯦꯛ ꯑꯁꯦ ꯀꯛꯅꯕ ꯇꯧꯖꯔꯒꯦꯀꯣ꯫ ꯑꯗꯨꯗꯤ ꯏꯆꯤꯟ ꯏꯅꯥꯎ ꯃꯌꯥꯝ, ꯑꯩꯈꯣꯏ ꯀꯦꯟꯗꯜꯁꯦ ꯊꯥꯟꯖꯔꯒꯦꯀꯣ꯫ ꯍꯣꯏ, ꯈꯪꯄ꯭ꯔꯦꯛ ꯈꯪꯉꯤꯅꯦ꯫ ꯏꯆꯤꯟ ꯏꯅꯥꯎ ꯃꯌꯥꯝ, ꯑꯗꯨꯗꯤ 10Kꯒꯤ ꯀꯛꯄ ꯍꯧꯔꯒꯦꯀꯣ꯫ ꯀꯥꯞꯄꯕ? ꯔꯥꯖꯗꯤꯞ ꯚꯥꯏ, ꯔꯥꯖꯗꯤꯞ ꯚꯥꯏ꯫ Thank you. Rajdeep, ওদিকে আয়। শোনো, ওদিকে আয়। आप भी खाओ। ꯑꯁꯤꯁꯤꯡꯁꯦ ꯃꯌꯥꯡ ꯉꯥꯛꯇꯅꯦꯕꯀꯣ꯫ ꯍꯥꯏꯗꯤ ꯃꯈꯣꯏꯅ ꯁꯞꯄꯣꯔꯠ ꯇꯧꯔꯛꯄꯗꯒꯤ ꯑꯩ ꯉꯁꯤ ꯑꯍꯥꯟꯕꯗ ꯑꯩ ꯍꯤꯟꯗꯤꯗ ꯁꯦꯝꯃꯝꯃꯤꯀꯣ꯫ ꯑꯗꯨꯕꯨ ꯃꯈꯣꯏꯅ ꯁꯞꯄꯣꯔꯠ ꯇꯧꯔꯛꯄꯗꯒꯤ ꯃꯈꯣꯏꯅ ꯍꯥꯏꯗꯤ ꯍꯧꯒꯠꯂꯛꯄ ꯃꯇꯝꯁꯦ ꯃꯈꯣꯏꯅꯗ ꯑꯩꯉꯣꯟꯗ ꯃꯇꯦꯡ ꯇꯧꯔꯛꯄꯅꯦꯕꯀꯣ꯫ ꯑꯗꯨꯅ ꯃꯔꯝ ꯑꯣꯏꯔꯒ ꯃꯈꯣꯏꯗ ꯍꯥꯟꯅ ꯄꯤꯖꯔꯒꯦꯀꯣ, ꯃꯌꯥꯡ ꯑꯣꯏꯔꯁꯨ꯫ थोड़ा थोड़ा। थोड़ा खाओ ना, क्या है? ओके। ꯂꯥꯎ, ꯅꯣꯏ ꯃꯌꯥꯝ ꯆꯥꯛ ꯀꯅꯥ ꯀꯅꯥ ꯆꯥꯗꯣꯔꯤ? ꯂꯥꯎ꯫ ꯀꯦꯛ ꯀꯛꯂꯤꯉꯩꯗ ꯑꯃꯗꯤ ꯄꯤꯖꯥꯁꯦ ꯀꯛꯂꯤꯉꯩꯗ ꯑꯩꯈꯣꯏꯒꯤ ꯍꯨꯏꯁꯦ ꯑꯩ ꯅꯥꯛꯇ ꯂꯩꯔꯝꯕꯒꯤ ꯋꯥꯔꯤꯅꯤ꯫ ꯑꯩ ꯈꯪꯕꯨ ꯈꯪꯗꯦ, ꯑꯀꯣꯟꯕꯗ ꯀꯦꯃꯦꯔꯥꯗ ꯎꯔ ꯃꯇꯨꯡꯗ ꯈꯪꯉꯤ ꯃꯍꯥꯛꯁꯦ ꯏꯅꯥꯛꯇ ꯂꯩꯔꯝꯃꯦꯗꯣ꯫ ꯃꯉꯣꯟꯗ ꯂꯩꯒꯟꯕꯅꯦꯕꯀꯣ ꯃꯍꯥꯛꯁꯦ, ꯑꯗꯣ ꯐꯥꯖꯤꯜꯍꯧꯗ꯭ꯔꯦꯕꯀꯣ꯫ ꯑꯗꯨꯗ ꯏꯅꯥꯛꯇ ꯂꯥꯛꯑꯒ ꯂꯩꯔꯝꯃꯤ꯫ ꯍꯨꯏ ꯑꯩꯁꯦ ꯀꯌꯥꯝ ꯃꯄꯨ ꯅꯤꯡꯉꯦ ꯍꯥꯏꯗꯣ ꯁꯤꯅꯤꯀꯣ꯫ ꯅꯨꯡꯕꯨ ꯅꯨꯡꯁꯤ ꯃꯥꯅ ꯏꯅꯥꯛꯇ ꯂꯩꯔꯝꯕꯁꯦ ꯑꯩ ꯈꯪꯍꯧꯗ꯭ꯔꯦ꯫ ꯑꯀꯣꯟꯕꯗ ꯀꯦꯃꯦꯔꯥꯗ ꯎꯔ ꯈꯪꯉꯤ꯫ ꯑꯩꯅ ꯇꯧꯔꯤꯕ ꯄꯥꯔꯇꯤꯁꯦ ꯍꯥꯏꯗꯤ ꯑꯗꯨꯝ ꯌꯥꯝ ꯄꯤꯛꯇꯛ ꯇꯧꯅ ꯇꯧꯕꯅꯤꯀꯣ꯫ ꯑꯩꯈꯣꯏꯒꯤ ꯂꯩꯔꯤꯕ ꯈꯨꯟꯒꯤ ꯑꯉꯥꯡꯁꯤꯡꯗꯨꯅ, ꯑꯉꯥꯡꯁꯤꯡ ꯍꯥꯏꯗꯤ ꯃꯣꯏꯁꯤꯡꯗꯨꯅ ꯍꯥꯏꯗꯤ ꯍꯥꯏꯃꯟꯕꯗꯒꯤ ꯇꯧꯕꯅꯦꯕꯀꯣ꯫ ꯍꯥꯏꯗꯤ ꯄꯥꯔꯇꯤ, ꯄꯥꯔꯇꯤ, ꯄꯥꯔꯇꯤ ꯍꯥꯏꯕꯗꯒꯤ ꯁꯨꯝ ꯑꯉꯥꯡꯁꯤꯡꯗꯨꯅ ꯅꯨꯡꯉꯥꯏꯇꯗꯅ ꯄꯥꯔꯇꯤ ꯃꯆꯥ ꯑꯃ ꯇꯧꯊꯣꯛꯑꯒꯦꯗ ꯍꯥꯏꯅ ꯇꯧꯕꯅꯦꯕꯀꯣ꯫ ꯀꯩꯁꯨ ꯆꯥꯎꯅ ꯇꯧꯕ ꯉꯝꯕ ꯅꯠꯇꯦꯕ꯫ ꯑꯗꯣ ꯃꯌꯥꯝ, ꯍꯥꯏꯗꯤ ꯃꯌꯥꯝ ꯑꯃ ꯄꯨꯜꯂꯒ ꯇꯧꯕꯗꯨꯗꯤ ꯇꯧꯕ ꯉꯝꯗ꯭ꯔꯦ꯫ ꯑꯗꯣ ꯑꯗꯨꯝ ꯄꯤꯛꯇꯛꯅ, ꯍꯥꯏꯗꯤ ꯀꯔꯤꯝ ꯗꯦꯀꯣꯔꯦꯁꯟꯁꯨ ꯇꯧꯗꯕꯤꯗ ꯑꯛꯇ ꯇꯧꯕꯅꯦꯕꯀꯣ꯫ ꯑꯩꯅ ꯌꯨꯝ ꯆꯠꯀꯗꯕ ꯅꯨꯃꯤꯠꯁꯨ ꯍꯣꯏ ꯇꯧꯔꯒꯦ ꯍꯥꯏꯅ ꯄꯤꯛꯇꯛꯅ, ꯍꯥꯏꯗꯤ ꯃꯌꯥꯝꯁꯨ ꯂꯩꯔꯤꯕ ꯑꯩꯒꯤ ꯏꯃꯥꯟꯅꯕ ꯑꯃꯗꯤ ꯏꯌꯥꯝꯕꯁꯤꯡꯁꯨ ꯌꯥꯎꯔꯤꯕꯀꯣ, ꯃꯈꯣꯏꯁꯨ, ꯑꯗꯩ ꯏꯃꯥꯟꯅꯕ ꯈꯔ ꯑꯃ, ꯑꯗꯩ ꯑꯉꯥꯡꯁꯤꯡ, ꯈꯨꯟꯒꯤ ꯑꯉꯥꯡꯁꯤꯡ ꯈꯔꯒ, ꯍꯥꯏꯗꯤ ꯃꯈꯣꯏꯗꯣ, ꯍꯥꯏꯗꯤ ꯃꯈꯣꯏꯅ ꯍꯥꯏꯃꯟꯕꯗꯒꯤ, ꯄꯥꯔꯇꯤ ꯄꯥꯔꯇꯤ ꯍꯥꯏꯃꯟꯕꯗꯒꯤ ꯑꯩꯁꯨ ꯅꯨꯡꯉꯥꯏꯇꯗꯅ ꯍꯣꯏꯗ ꯇꯧꯊꯣꯛꯑꯒꯦ ꯅꯣꯡꯃꯕꯨ ꯀꯩꯅꯣ ꯍꯥꯏꯅ ꯇꯧꯕꯅꯦꯕꯀꯣ꯫ ꯁꯤꯅꯤ, ꯑꯗꯨꯝ ꯄꯤꯛꯇꯛꯅ ꯇꯧꯕꯅꯤ, ꯌꯥꯝ ꯆꯥꯎꯅꯗꯤ ꯇꯧꯕ ꯉꯝꯖꯗ꯭ꯔꯦ꯫ ꯌꯥꯝꯅ ꯆꯥꯎꯅ ꯇꯧꯕ ꯍꯥꯏꯗꯣ ꯀꯣꯟꯅ ꯃꯇꯨꯡ ꯇꯥꯔꯛꯄꯗ, ꯍꯥꯏꯗꯤ ꯑꯇꯩꯁꯨ ꯑꯩꯒꯤ 100Kꯒ ꯐꯥꯕ ꯃꯇꯝ ꯑꯗꯨꯋꯥꯏꯗꯗꯤ ꯈꯔ ꯆꯥꯎꯅ ꯇꯧꯕ ꯉꯝꯕ ꯑꯣꯏꯖꯒꯦ꯫ ꯃꯌꯥꯝ ꯑꯗꯨꯝ ꯁꯞꯄꯣꯔꯠ ꯇꯧꯕꯤꯔꯝꯃꯣ꯫ ꯑꯗꯨꯅꯤꯀꯣ, ꯑꯩꯈꯣꯏ ꯍꯧꯖꯤꯛ ꯆꯥꯛ ꯑꯁꯦ ꯑꯩꯅ, ꯑꯩꯈꯣꯏ ꯆꯦꯆꯧ ꯑꯃꯅ ꯌꯦꯟꯁꯤꯜꯂꯝꯃꯦ, ꯑꯗꯨꯒ ꯏꯟꯖꯥꯡꯁꯤꯅ ꯑꯩꯅ ꯌꯦꯟꯕꯤꯔꯒꯦ ꯍꯥꯏꯅ ꯇꯧꯔꯤ꯫ ꯑꯗꯣ ꯀꯩꯁꯨ ꯃꯤꯁꯨ ꯌꯥꯝꯕ ꯅꯠꯇꯦ, ꯑꯗꯨꯝ ꯃꯤ 15ꯃꯨꯛ, 10, 15ꯃꯨꯛ꯫ ꯌꯥꯝꯅ ꯃꯤꯗꯤ ꯀꯧꯕ ꯉꯝꯗ꯭ꯔꯦꯀꯣ꯫ ꯑꯗꯨꯝ ꯈꯨꯟꯒꯤ ꯑꯉꯥꯡꯁꯤꯡ ꯑꯃꯗꯤ ꯏꯌꯥꯝꯕ ꯑꯗꯨꯝ ꯈꯔ ꯀꯧꯔꯒ ꯇꯧꯕꯅꯦꯕꯀꯣ꯫ ꯍꯥꯏꯗꯤ ꯃꯌꯥꯝ ꯀꯧꯕ ꯉꯝꯗ꯭ꯔꯦ, ꯃꯌꯥꯝ ꯋꯥꯔꯧꯕꯤꯅꯨ꯫ ꯑꯗꯨꯝ ꯃꯇꯨꯡ ꯇꯥꯔꯛꯄꯗ ꯑꯗꯨꯝ ꯇꯧꯖꯔꯛꯀꯦ, ꯑꯗꯨꯝ ꯁꯞꯄꯣꯔꯠ ꯇꯧꯃꯤꯟꯅꯁꯤꯀꯣ꯫ ꯁꯤꯅꯤ ꯍꯧꯖꯤꯛ ꯑꯩꯈꯣꯏ ꯆꯥꯛꯁꯦ ꯌꯦꯜꯂꯒ, ꯌꯦꯟꯕꯨꯗꯤ ꯂꯣꯏꯔꯦ꯫ ꯍꯧꯖꯤꯛ ꯍꯤꯟꯖꯥꯡꯁꯦ ꯑꯝꯇꯪ ꯌꯦꯟꯁꯤꯟꯅ ꯂꯣꯏꯁꯤꯜꯂꯒ, ꯑꯗꯒꯤꯗꯤ ꯃꯌꯥꯝꯁꯦ ꯑꯝꯇꯪ ꯁꯦꯕꯥ ꯇꯧꯕ ꯉꯝꯕ ꯑꯣꯏꯖꯒꯦ꯫ ꯏꯆꯤꯟ ꯏꯅꯥꯎ ꯃꯌꯥꯝ, ꯑꯗꯨꯗꯤ ꯃꯌꯥꯝꯅ ꯅꯨꯡꯁꯤꯕꯤꯕꯗꯒꯤ 10K ꯌꯧꯕ ꯉꯝꯖꯔꯦꯀꯣ꯫ ꯑꯗꯨꯅ ꯏꯆꯤꯟ ꯏꯅꯥꯎ ꯃꯌꯥꯝ, ꯉꯁꯤꯒꯤꯗꯤ ꯑꯁ꯭ꯋꯥꯏꯁꯤꯗ ꯇꯦꯟꯁꯤꯟꯖꯔꯒꯦ, ꯑꯗꯨꯒ ꯁꯞꯄꯣꯔꯠ ꯇꯧꯕꯤꯗꯨꯅ 100Kꯁꯨ ꯌꯥꯝ ꯊꯨꯅ ꯌꯧꯕ ꯉꯝꯕ ꯑꯣꯏꯖꯔꯒꯦ꯫ ꯑꯗꯨꯒꯤ ꯃꯇꯥꯡꯁꯤꯗ ꯇꯦꯟꯁꯤꯟꯖꯔꯒꯦ, ꯑꯗꯨꯒ ꯁꯣꯏꯈꯤꯕ ꯂꯥꯟꯈꯤꯕ ꯌꯥꯎꯔꯁꯨ ꯏꯆꯤꯟ ꯏꯅꯥꯎ ꯃꯌꯥꯝ ꯉꯥꯛꯄꯤꯒꯅꯤ꯫ ꯑꯗꯨꯗꯤ ꯃꯊꯪꯗ ꯑꯃꯨꯛ ꯁꯣꯏꯗꯅ ꯊꯦꯡꯅꯖꯔꯁꯤ꯫ ꯃꯇꯥꯡꯁꯤꯗ ꯀꯥꯏꯅꯃꯤꯟꯅꯔꯁꯤ꯫